ꯍꯥꯏ ꯃꯌꯥꯝ, ꯏꯃꯣꯏꯅꯨ ꯐꯤꯁ ꯐꯦꯁꯇꯤꯚꯦꯜ ꯇꯧꯕꯗꯣ ꯍꯞꯇꯥ ꯀꯥꯡꯖꯩꯕꯨꯡꯗ, ꯑꯗꯨꯒꯤ ꯃꯦꯂꯥꯗꯨꯒꯤꯅꯤꯀꯣ꯫ ꯃꯃꯜꯁꯦ ꯁꯨꯃꯥꯏꯅ ꯂꯣꯏ ꯂꯦꯞꯊꯣꯛꯑꯒ ꯊꯝꯕꯤꯔꯦ, ꯑꯗꯨꯏꯁꯨ ꯑꯗꯨꯝ ꯑꯣꯐꯔ ꯇꯧꯋꯦ꯫ ꯈꯥꯕꯛ ꯑꯍꯤꯡꯕ, ꯉꯥꯇꯣꯟ ꯑꯍꯤꯡꯕ, ꯉꯥꯍꯩ, ꯄꯦꯡꯕꯥ, ꯑꯗꯨꯒ ꯑꯩꯈꯣꯏꯒꯤ ꯂꯣꯏꯅꯃꯛ ꯐꯪꯉꯤꯀꯣ, ꯑꯍꯤꯡꯕ ꯉꯥꯛꯇꯅꯦ, ꯁꯔꯦꯡ ꯑꯍꯤꯡꯕ꯫ ꯑꯗꯣ ꯑꯌꯥꯏꯕꯁꯨ ꯌꯣꯜꯂꯝꯃꯦ, ꯑꯌꯥꯏꯕꯁꯨ ꯍꯣꯡꯉꯦ, ꯈꯥꯖꯤꯡ ꯑꯌꯥꯏꯕ, ꯃꯨꯀꯥ ꯉꯥ ꯑꯌꯥꯏꯕ꯫ ꯑꯗꯣ ꯈꯥꯖꯤꯡꯁꯦ ꯄꯋꯥꯗ 500, ꯃꯨꯀꯥ ꯉꯥꯒꯁꯦ ꯂꯩꯔꯛꯑꯦꯀꯣ, ꯍꯥꯎꯁꯨ ꯍꯥꯎꯋꯦ꯫ ꯑꯗꯨꯒ ꯃꯔꯨ ꯑꯣꯏꯅꯅꯦ, ꯆꯦꯡꯁꯦ ꯑꯩꯈꯣꯏꯒꯤ ꯃꯤꯅ ꯄꯥꯛꯅ ꯂꯩꯕꯤꯗꯕ, ꯑꯗꯨꯗꯒꯤ ꯑꯩꯅ ꯑꯃꯨꯛ ꯅꯨꯡꯉꯥꯏꯇꯗꯅ ꯋꯥꯅ ꯄꯨꯖꯔꯛꯏꯅꯦ, ꯑꯃꯨꯛ ꯂꯨꯝꯅ ꯄꯨꯈ꯭ꯔꯅꯤꯅ ꯑꯩꯁꯨ ꯀꯦꯖꯤ 20 ꯂꯧꯖꯔꯛꯑꯦꯕꯀꯣ꯫ ꯃꯣꯏꯅ ꯀꯥꯔꯠ ꯑꯃ ꯄꯤꯔꯛꯑꯦ, ꯑꯗꯨꯗ ꯍꯣꯔꯦꯟ ꯃꯌꯥꯝꯁꯨ ꯀꯟꯇꯦꯛ ꯇꯧꯕꯤꯌꯣ, ꯑꯩ ꯎꯠꯆꯔꯝꯒꯦꯕꯀꯣ꯫ ꯌꯥꯝ ꯍꯥꯎꯋꯦ ꯆꯦꯡꯗꯣ, ꯀꯦꯖꯤꯗ 65 ꯄꯤꯌꯦꯕ, ꯈꯪꯕ꯭ꯔꯥ? ꯑꯗꯣ ꯆꯦꯡꯁꯨ ꯌꯥꯟꯁꯟꯗꯦ, ꯗꯔꯝꯗꯣ ꯌꯥꯝ ꯊꯤꯅ ꯐꯖꯩ, ꯌꯥꯝ ꯍꯥꯎꯋꯦ꯫ ꯑꯗꯣ ꯑꯩꯈꯣꯏ ꯁ꯭ꯋꯥꯏꯗꯗꯤ ꯌꯥꯟꯁꯤꯜꯂꯒ ꯆꯥꯕ, ꯌꯣꯟꯕ ꯉꯥꯛꯇ ꯑꯅꯝꯕꯅ ꯊꯦꯡꯅꯩꯌꯦꯕꯀꯣ꯫ ꯑꯗꯣ ꯌꯥꯝ ꯐꯩ ꯁꯨꯃꯥꯏꯅ ꯁꯔꯀꯥꯔꯅ ꯑꯩꯈꯣꯏꯒꯤ ꯐꯥꯔꯃꯔꯁꯤꯡꯒꯤ ꯁꯨꯃꯥꯏꯅ ꯋꯥꯅꯔꯕ ꯃꯇꯝꯁꯤꯗ ꯁꯨꯃꯥꯏꯅ ꯁꯤꯟꯕꯤꯗꯅ ꯈꯣꯠꯄꯤꯗꯅ ꯇꯧꯕꯁꯦꯀꯣ, ꯌꯥꯝ ꯑꯗꯨꯛꯀꯤ ꯃꯇꯤꯛ ꯐꯩ꯫ ꯍꯥꯏꯗꯤ ꯉꯥ ꯐꯥꯔꯝ ꯇꯧꯖꯕ, ꯏꯟꯖꯥꯡ ꯅꯥꯄꯤ ꯌꯣꯟꯖꯕ ꯈꯣꯠꯄ ꯃꯌꯥꯝ꯫